ꯈꯨꯡꯒꯪ ꯑꯃꯗ ꯊꯣꯏꯕ ꯀꯧꯕ ꯍꯣꯠꯅꯕ ꯌꯥꯝꯅ ꯀꯟꯕ ꯅꯨꯄꯥ ꯑꯃ ꯂꯩꯔꯝꯃꯤ꯫ ꯃꯍꯥꯛꯅ ꯃꯍꯥꯛꯀꯤ ꯁꯪꯒꯣꯝ ꯑꯗꯨꯕꯨ ꯅꯨꯡꯇꯤ ꯅꯨꯃꯤꯠ ꯈꯨꯗꯤꯡꯒꯤ ꯁꯥꯏꯀꯜ ꯑꯃꯗ ꯃꯈꯣꯏ ꯈꯨꯜ ꯑꯗꯨꯒꯤ ꯑꯀꯣꯏꯕꯗ ꯌꯣꯟꯕ ꯆꯠꯂꯝꯃꯤ꯫ ꯀꯔꯤꯅꯣ ꯇꯥꯗꯅ ꯑꯁꯨꯛ ꯌꯥꯝꯅ ꯊꯦꯡꯅ ꯂꯥꯛꯄꯤꯔꯤꯁꯤꯕꯨ? ꯑꯩꯈꯣꯏꯗꯤ ꯁꯪꯒꯣꯝꯁꯦ ꯇꯥꯗꯒꯤ ꯁꯨꯝ ꯊꯛꯈ꯭ꯔꯕꯅꯤꯅ ꯇꯥꯗꯒꯤꯁꯤꯅ ꯍꯦꯟꯅ ꯍꯩꯅꯔꯦ꯫ ꯃꯍꯥꯎꯁꯨ ꯇꯥꯗꯒꯤꯁꯤꯅ ꯍꯦꯟꯅ ꯂꯩꯕ ꯃꯥꯜꯂꯤ꯫ ꯇꯥꯗꯅ ꯁꯨꯃꯥꯏ ꯁꯨꯝ ꯊꯦꯡꯅ ꯂꯥꯛꯂꯕꯗꯤ ꯌꯥꯔꯣꯏꯗ ꯇꯥꯗ꯫ 이붕어, ꯁꯥꯎꯕꯤꯔꯅꯨ. ꯍꯌꯦꯡꯗꯒꯤꯗꯤ ꯈꯔ ꯉꯟꯅ ꯂꯥꯛꯅꯕ ꯇꯧꯖꯔꯒꯦ. ꯑꯩꯁꯨ ꯌꯨꯝꯒꯤ ꯃꯤꯔꯣꯜ ꯂꯩꯖꯗꯕꯅꯤꯅ ꯌꯨꯝꯒꯤ ꯊꯕꯛ ꯏꯟꯈꯥꯡꯁꯨ ꯈꯔ ꯇꯧꯗ ꯌꯥꯗꯕꯅꯤꯅ ꯊꯕꯛ ꯏꯟꯈꯥꯡꯁꯤꯡꯗꯣ ꯂꯣꯏꯁꯜꯂꯝꯃꯒ ꯂꯥꯛꯂꯤꯕꯅꯤ. ꯐꯔꯦ 이붕어, ꯁꯥꯎꯔꯅꯨꯁꯦ. ꯍꯌꯦꯡꯗꯒꯤꯗꯤ ꯑꯩ ꯈꯔ ꯉꯟꯅ ꯂꯥꯛꯅꯕ ꯇꯧꯖꯔꯒꯦ. ꯐꯔꯦ ꯇꯥꯗ. ꯍꯌꯦꯡꯗꯒꯤꯗꯤ ꯈꯤꯇꯪ ꯉꯟꯅ ꯂꯥꯛꯄꯤꯌꯨ. ꯇꯥꯗꯗ ꯁꯥꯎꯕꯒꯤ ꯋꯥꯁꯨ ꯅꯠꯇꯦ. ꯑꯩꯈꯣꯏꯁꯨ ꯁꯪꯒꯣꯝ ꯑꯁꯤ ꯄꯤꯊꯛꯂꯒ ꯑꯉꯥꯡ ꯁ꯭ꯀꯨꯜ ꯆꯠꯍꯜꯂꯤꯕꯅꯤ. ꯉꯁꯤꯗꯤ ꯇꯥꯗꯅ ꯊꯦꯡꯅ ꯂꯥꯛꯄꯅꯤꯅ ꯑꯉꯥꯡꯗꯣ ꯁꯪꯒꯣꯝꯒ ꯑꯃꯠꯇ ꯊꯛꯇꯕ ꯃꯈꯩ ꯆꯠꯈ꯭ꯔꯕꯅꯤ ꯇꯥꯗ. ꯐꯔꯦꯁꯦ. ꯍꯌꯦꯡꯗꯒꯤꯗꯤ ꯇꯥꯗꯅꯦ ꯈꯔ ꯉꯟꯅ ꯂꯥꯛꯅꯕ ꯇꯧꯔꯒꯦ. ꯑꯗꯨꯗꯤ ꯇꯥꯗ ꯑꯃꯨꯛ ꯌꯧꯔꯒꯦ. ꯑꯇꯣꯞꯄꯗꯁꯨ ꯁꯪꯒꯣꯝ ꯄꯤꯒꯗꯕ ꯃꯌꯥꯝ ꯑꯃ ꯋꯥꯠꯂꯤ. ꯐꯩꯖꯥꯎ, ꯊꯣꯏꯕꯅ ꯁꯪꯒꯣꯝ ꯍꯦꯛ ꯌꯣꯟꯕ ꯆꯠꯂꯤꯕ ꯃꯐꯝ ꯑꯗꯨꯗ ꯁꯪꯒꯣꯝꯒꯤ ꯗꯨꯀꯥꯟ ꯐꯝꯕ ꯃꯤꯁꯛ ꯑꯃꯅꯤ꯫ ꯃꯍꯥꯛ ꯁꯦꯟꯇꯕꯨ ꯌꯥꯝꯅ ꯄꯥꯝꯕꯅ ꯃꯍꯥꯛꯀꯤ ꯁꯪꯒꯣꯝꯁꯤꯡ ꯑꯗꯨꯕꯨ ꯃꯍꯥꯛꯅ ꯏꯁꯤꯡ ꯌꯥꯝꯅ ꯌꯥꯟꯁꯤꯟꯗꯨꯅ ꯌꯥꯝꯅ ꯁꯤꯠꯅꯕꯅꯤ ꯍꯥꯏꯗꯨꯅ ꯍꯣꯡꯅ ꯌꯣꯜꯂꯝꯃꯤ꯫ ꯑꯗꯨꯕꯨ ꯎꯄꯥꯏ ꯂꯩꯇꯕꯅ ꯂꯩꯀꯥꯏ ꯑꯗꯨꯒꯤ ꯃꯤꯌꯥꯝꯅ ꯃꯉꯣꯟꯗꯒꯤ ꯁꯪꯒꯣꯝ ꯂꯩꯔꯒ ꯑꯗꯨꯃꯛ ꯊꯛꯅꯔꯝꯃꯤ꯫ ꯑꯗꯨꯕꯨ ꯊꯣꯏꯕꯅ ꯃꯈꯣꯏꯒꯤ ꯂꯩꯀꯥꯏ ꯑꯗꯨꯗ ꯁꯪꯒꯣꯝ ꯌꯣꯟꯕ ꯍꯦꯛ ꯂꯥꯛꯈꯤꯕꯗꯒꯤ ꯃꯍꯥꯛꯀꯤ ꯁꯪꯒꯣꯝꯁꯤꯡ ꯑꯗꯨꯕꯨ ꯅꯣꯡꯃꯒꯤ ꯁꯤꯠꯄ ꯑꯁꯨꯝ ꯋꯥꯠꯂꯛꯂꯝꯃꯤ꯫ ꯀꯩꯅꯣ ꯈꯨꯔꯥ? ꯉꯁꯤꯗꯤ ꯈꯨꯔꯥꯁꯤ ꯏꯃꯪ ꯃꯪꯕꯗꯧꯅ ꯇꯧꯔꯤꯕꯁꯤꯕꯣ? ꯀꯔꯤ ꯇꯧꯕꯒ ꯌꯥꯎꯔꯕꯒꯦ ꯈꯨꯔꯥ? ꯁꯪꯒꯣꯝꯗꯣ ꯄꯦꯀꯦꯠ ꯑꯃꯠꯇ ꯄꯤꯔꯛꯑꯣ꯫ ꯀꯩꯁꯨ ꯇꯧꯗꯦꯗ 이베마. ꯅꯪ ꯈꯨꯔꯥꯁꯦ ꯀꯩꯅꯣ ꯑꯃ ꯁꯨꯝ ꯈꯜꯂꯝꯕꯅꯤꯗ. ꯐꯔꯦ. ꯅꯪꯒꯤ ꯁꯪꯒꯣꯝ ꯑꯗꯣ ꯄꯤꯔꯛꯑꯒꯦ ꯈꯨꯔꯥ. ꯑꯗꯣ ꯈꯨꯔꯥꯒꯤ ꯁꯪꯒꯣꯝꯁꯤ ꯅꯣꯡꯃꯒꯤ ꯃꯍꯤ ꯁꯨꯝ ꯂꯥꯡꯁꯜꯂꯛꯏꯁꯤꯕꯨ ꯀꯃꯥꯏ ꯇꯧꯔꯤꯕꯖꯥꯠꯅꯣ? ꯃꯍꯥꯎꯁꯨ ꯏꯋꯥꯠ ꯋꯥꯠꯄꯗꯧꯅ ꯇꯧꯈꯠꯂꯛꯏꯁꯤꯕꯣ? ꯀꯔꯤꯅꯣꯅꯦ 이베마, ꯅꯪꯒꯤ ꯋꯥꯁꯤꯕꯨ? ꯂꯩꯀꯥꯏ ꯑꯁꯤꯗ ꯂꯩꯔꯤꯕ ꯃꯤ ꯈꯨꯗꯤꯡꯃꯛ ꯑꯁꯤ ꯑꯩꯒꯤ ꯁꯪꯒꯣꯝꯁꯦ ꯉꯥꯛꯇꯅꯤ ꯆꯥꯅꯔꯤꯕ. ꯀꯅꯥꯝꯇ ꯀꯔꯤꯝꯇ ꯍꯥꯏꯔꯛꯇꯦ. ꯍꯥꯎꯋꯦ ꯉꯥꯛꯇꯅꯤ ꯍꯥꯏꯔꯤꯕ. ꯑꯗꯨꯒ 이베마ꯅ ꯉꯁꯤ ꯍꯥꯏꯔꯤꯁꯤꯕꯨ ꯀꯔꯤꯅꯣꯅꯦ 이베마? ꯑꯁꯨꯝꯅ ꯅꯨꯄꯤ ꯑꯗꯨ ꯐꯩꯖꯥꯎꯒꯤ ꯋꯥꯍꯩ ꯑꯗꯨ ꯇꯥꯅꯤꯡꯗ꯭ꯔꯗꯨꯅ ꯃꯍꯥꯛꯀꯤ ꯁꯪꯒꯣꯝ ꯑꯗꯨ ꯄꯨꯔꯒ ꯀꯔꯤꯝꯇ ꯍꯥꯏꯔꯝꯗꯕ ꯃꯈꯩ ꯆꯠꯈꯤꯔꯝꯃꯤ꯫ ꯁꯪꯒꯣꯝ ꯃꯌꯥꯝ ꯁꯪꯒꯣꯝ ꯂꯥꯛꯑꯦ. ꯁꯪꯒꯣꯝ. ꯇꯥꯗꯒꯤ ꯁꯪꯒꯣꯝꯗꯣ ꯉꯁꯤꯗꯤ ꯂꯤꯇꯔ 2 ꯑꯣꯏꯅ ꯄꯤꯕꯤꯔꯝꯃꯣ. ꯑꯩꯒꯤ ꯅꯨꯄꯥꯅ ꯇꯥꯗꯒꯤ ꯁꯪꯒꯣꯝꯁꯤꯗ ꯍꯥꯏꯗꯨꯅ ꯂꯩꯈ꯭ꯔꯦ. ꯌꯥꯝ ꯍꯥꯎꯔ ꯃꯥꯜꯂꯦ. ꯇꯥꯗꯒꯤ ꯁꯪꯒꯣꯝꯁꯦ ꯃꯤ ꯌꯥꯝꯅꯅꯦ ꯍꯥꯎꯋꯦ ꯀ ꯍꯥꯏꯅꯔꯤꯀꯣ. ꯃꯌꯥꯝꯅ ꯑꯩꯕꯨ ꯅꯨꯡꯁꯤꯕꯤꯗꯅ ꯄꯪꯍꯥꯏ ꯍꯥꯏꯕꯗꯨꯅꯤꯗ. ꯑꯗꯣ 이베마, ꯅꯪ ꯉꯁꯤꯗꯤ ꯂꯤꯇꯔ 2ꯃꯛꯇꯤ ꯂꯧꯔꯨꯅꯨ. ꯂꯤꯇꯔ 1.5 ꯂꯧꯔꯣ. ꯃꯤꯒꯤꯁꯨ ꯁꯪꯒꯣꯝ ꯄꯤꯒꯗꯕ ꯌꯥꯝꯅ ꯋꯥꯠꯂꯤ. ꯉꯁꯤꯗꯤ ꯁꯪꯒꯣꯝꯁꯨ ꯌꯥꯝꯅ ꯊꯣꯛꯇꯕꯅꯤꯅ ꯈꯖꯤꯛꯇꯪꯗꯅꯤ ꯄꯨꯔꯛꯏꯕ. ꯊꯣꯏꯕꯒꯤ ꯁꯪꯒꯣꯝ ꯑꯗꯨ ꯅꯨꯄꯤ ꯑꯃꯁꯨ ꯑꯃꯨꯛ ꯂꯧꯕ ꯂꯥꯛꯂꯝꯃꯤ꯫ ꯀꯔꯤꯅꯣꯅꯦ ꯊꯣꯏꯕ? ꯑꯩꯒꯤ ꯁꯪꯒꯣꯝꯒ ꯄꯤꯔꯝꯗꯕ ꯃꯈꯩ ꯍꯦꯛꯇ ꯊꯧꯗꯨꯅ ꯆꯠꯈꯤꯔꯤꯕꯗꯨꯕꯣ? 이ꯍꯦ, ꯑꯩꯗꯤ ꯏꯀꯥꯎꯕꯨ ꯀꯥꯎꯔꯨꯔꯦꯗꯅ. ꯅꯈꯣꯏꯗꯤ ꯗꯨꯀꯥꯟꯗꯒꯤꯁꯨ ꯍꯦꯛ ꯂꯧꯕꯗꯨꯗ ꯑꯩꯗꯤ ꯕꯥꯞꯄꯨ ꯑꯣꯏꯔꯨꯗ꯭ꯔꯦ. ꯐꯔꯦ ꯄꯤꯔꯒꯦ ꯅꯪꯒꯤꯁꯨ. ꯍꯌꯦꯡꯗꯒꯤꯗꯤꯅꯦ ꯊꯣꯏꯕ, ꯑꯩꯈꯣꯏ ꯊꯣꯡꯒꯥꯜꯗ ꯑꯗꯨꯝ ꯄꯤꯕꯤꯔꯝꯃꯣ ꯁꯪꯒꯣꯝꯗꯣ. ꯗꯨꯀꯥꯟꯗꯒꯤꯒ ꯑꯃꯠꯇ ꯂꯧꯔꯔꯣꯏ. ꯍꯥꯎꯁꯨ ꯍꯥꯎꯇꯦ ꯃꯥꯏ ꯁꯪꯒꯣꯝꯗꯣ. ꯐꯔꯦ, ꯑꯗꯨꯗꯤ ꯍꯌꯦꯡꯗꯒꯤꯗꯤꯅꯦ ꯅꯈꯣꯏ ꯊꯣꯡꯒꯥꯟꯗꯒꯤ ꯍꯦꯛꯇ ꯀꯧꯔꯛꯂꯒꯦ. ꯑꯩꯁꯨꯅꯦ ꯕꯥꯞ ꯑꯣꯏꯍꯧꯗꯕꯅꯤ ꯉꯁꯤꯗꯤ. ꯅꯈꯣꯏꯅꯒ ꯗꯨꯀꯥꯟꯗꯒꯤ ꯍꯦꯛ ꯂꯧꯔꯝꯕꯗꯨꯗ ꯍꯦꯛꯇ ꯀꯥꯎꯊꯣꯛꯎꯕꯅꯤ. ꯐꯔꯦ, ꯍꯌꯦꯡꯗꯒꯤꯗꯤ ꯅꯈꯣꯏꯁꯨ ꯗꯨꯀꯥꯟꯗꯒꯤ ꯂꯧꯔꯨꯔꯅꯨ. ꯑꯩꯅꯦ ꯅꯈꯣꯏ ꯊꯣꯡꯒꯥꯟꯗ ꯂꯦꯞꯄꯒ ꯍꯦꯛꯇ ꯀꯧꯔꯛꯂꯒꯦ. ꯍꯜꯂꯣ ꯃꯌꯥꯝꯅ ꯃꯣꯕꯥꯏꯜ ꯑꯦꯅꯤꯃꯦꯁꯟꯒꯤ ꯃꯇꯥꯡꯗ ꯍꯪꯕꯤꯔꯝꯕꯗꯣ ꯑꯩꯈꯣꯏ ꯂꯥꯛꯂꯤꯕ ꯁꯦꯞꯇꯦꯝꯕꯔꯒꯤ ꯇꯥꯡ 9 ꯑꯁꯤꯗꯒꯤ ꯁꯣꯏꯗꯅ ꯍꯧꯖꯔꯒꯅꯤ. ꯀ꯭ꯂꯥꯁ ꯑꯁꯤ ꯑꯩꯈꯣꯏ ꯑꯣꯟꯂꯥꯏꯟ ꯑꯣꯏꯖꯒꯅꯤ. ꯑꯗꯨꯒ ꯃꯇꯝꯅ ꯅꯨꯃꯤꯗꯥꯡꯒꯤ ꯄꯨꯡ 8ꯗꯒꯤꯅ 9 ꯐꯥꯎ ꯑꯣꯏꯖꯒꯅꯤ. ꯀ꯭ꯂꯥꯁꯁꯤꯒꯤ ꯃꯅꯨꯡꯗ ꯑꯩꯈꯣꯏꯅ ꯇꯥꯛꯀꯗꯧꯔꯤꯕꯁꯤ ꯑꯦꯅꯤꯃꯦꯁꯟ ꯑꯦꯄ꯭ꯂꯤꯀꯦꯁꯟꯒꯤ ꯃꯇꯥꯡ ꯇꯥꯛꯂꯛꯀꯅꯤ, एडिटिंꯒꯤ ꯃꯇꯥꯡ ꯇꯥꯛꯂꯛꯀꯅꯤ, ꯀꯦꯔꯦꯛꯇꯔꯒꯤ ꯃꯇꯥꯡ ꯇꯥꯛꯂꯛꯀꯅꯤ, ꯑꯗꯨꯒ YouTube ꯀꯃꯥꯏꯅ ꯍꯥꯡꯒꯅꯤ, YouTubeꯒꯤ ꯊꯝꯕꯅꯦꯜ ꯀꯃꯥꯏꯅ ꯁꯦꯝꯒꯅꯤ, YouTubeꯒꯤ ꯊꯝꯕꯅꯦꯜ ꯀꯗꯥꯏꯗ ꯆꯦꯟꯖ ꯇꯧꯒꯅꯤ, ꯑꯁꯤꯅꯆꯤꯡꯕ ꯀꯌꯥ ꯑꯃ ꯇꯥꯛꯆꯒꯅꯤꯀꯣ. ꯀꯅꯥꯒꯨꯝꯕꯅ ꯏꯟꯇꯔꯦꯁ ꯂꯩꯕꯤꯕꯁꯤꯡ ꯑꯗꯣ ꯑꯩꯈꯣꯏ WhatsApp ꯅꯝꯕꯔ ꯍꯥꯞꯆꯔꯝꯒꯦ. ꯁꯤꯗ ꯄꯥꯎ ꯐꯥꯎꯖꯟꯕꯤꯔꯛꯑꯣ. 이붕어 ꯆꯥꯎꯊꯣꯏ, ꯑꯩꯅ ꯅꯪꯕꯨ ꯀꯧꯁꯜꯂꯤꯕꯁꯤ ꯅꯪꯕꯨ ꯍꯟꯇꯛ ꯃꯔꯛꯁꯤ ꯁꯪꯒꯣꯝ ꯂꯩꯕꯒ ꯏꯔꯥꯛ ꯂꯥꯛꯈꯤꯗ꯭ꯔꯦ. ꯀꯃꯥꯏꯅ ꯇꯧꯔꯤꯅꯣꯕ? ꯅꯍꯥꯟ ꯃꯈꯩꯗꯤ ꯈꯨꯔꯥꯒꯤ ꯗꯨꯀꯥꯟ ꯑꯁꯤꯗ ꯁꯪꯒꯣꯝ ꯂꯩꯕ ꯍꯦꯛ ꯂꯥꯛꯑꯝꯕꯅꯤ. ꯍꯟꯇꯛ ꯃꯔꯛꯇꯤ ꯅꯪ ꯏꯔꯥꯛ ꯂꯥꯛꯇꯕꯗꯨꯗ ꯈꯨꯔꯥꯅ ꯑꯃꯨꯛꯇ ꯍꯪꯒꯦ ꯍꯥꯏꯗꯨꯅ ꯀꯧꯁꯜꯂꯤꯕꯅꯤꯅꯦ.
Khura, aina hantang moira khura gi sida sangom loba laktribase. Sangom do ekoi nupina lawdun hekta leramba. Ekoi gi lekaida sangom thaba nupa ama heg laiye. Madudagi lawre haiduna ekoi nupina heg lawrami. Khura gi sangom sigadi mahau mana debo. Magi sangom duna khara hawboi ningi khura. Hera ibunga chawthoi. Nang su pangai haijali. Lekai asinadi khura gi sangom si hawi haiduna loina lawnari banido. Magi Thoiba haibra karino. Makha lekai gi cycle amadi he yonba lakhudo natro. Magi sangom do soidona rangbani. Nakoi nupina lawribado. Magi sangom do lekai miyamna hawti haiduna yamna complain leira haibani. Khangdebo khura adudi. Magi complain leiba leitaba haibadudi. Aishu khangdre khura. Adubu ekoi nupigi ekoi anidi. Magi sangom simu hawba leite. Icha ani dusu magi sangom nebu haidadi takke haiduna ningai tawribani do. Ado khura gi sangom sidi ai icha ani dudi thako haibaga amata yadi khura. Karigino khangde khura. Khura gi sangom sidagidine aidi magi dudi hena phare. Ado khura ai she yumdasu thaba khara lehauba. Aduna ai amu jogjaragi ko khura. Karino magi chawthoi asina asuk yamna usittana ngangal misina. Aina hojik tawgudoribase karino. Aigi dukal asida sangom leiba miga se amata lakhidre. Nahan thaiga iman manadre. Ibima Thoibi nangbu amuta ngai khoba. Kari haigadabanu khura aibu ngai kho haibasibo. Ibima Thoibi nakhoina khura gi dukal asida sangom leiba laktribase phanadi kuire. Nakhoibu kaidobo yawrage. Sangom ga se amata thaktrabara nakhoibo. Thaida khura khura gi dukan sina khara lapanina lakthola sindo adusu phara khara tare haiduna adugi sumathakta khura gi sangom do mahau khitang wale aduna second he yo lakpa ta thoibidagi dum lahore adu khura aise mi mata unaruge haiduna lakpani thengkre adudi ay amuk chalukhige ko khura Magi Thoiba haibra keno madugi nupadigi sangom dubu kaya amuk yamna hawraba jano ekhoi khungi mising asina magi sangom tabu haiduna laribasibo aina kaga aigi sangom asida ising khara yambasida mahau kharadi walamdo mali adubu magi Thoiba asina sangom yomba laktingai dadi aigi sangom se hawi haiduna dum thaknarami bani kanadi ngasidi magi Thoiba do aigi duka mama ngasidi he phawduna chapani ngasidi mabu ngairega wari chapchabi ama sanage ekhoi lekai asida mabu sangom yomba changaktanaba asumna Pheijao na mahaki duka mama ngaduda Thoiba bu lakpa ngairami tanja aduda Thoiba su laklami Ibunga Thoiba nangna ekhoi lekai asida sangom yombe hek laibase masi ngasidagiri laklanu khura di lekai asida sangomgi dukan macha ama phangjaraga hingjari do nangna aduna nungti numi khudingi yonba laklabadi aigi sangom singase laibinaba kanamta leiraroi aduna nang ngasidagiri laklanu nangna nangi sangom do yombam leite hairagana khura do ina piro khura loina lawrage aduga mamandi khara tana saro kaina khura na haibirisibo aina sangom yomba chapasida khura da kari akaiba tawrage khura gisu adum jombam tokpa yolu khura na shen yamna tongnabani haiduna sangom aduda ising yamna yansalabani na lekai sigi minadi kanana pamnege khura gido khura su aina yoli sumaina thamoi sengna phajana yolu adum marai sichani aina loina yonba ngambote lekai sigi mi khudimakta khura ai thabak yamna lehawi aduna ai amu yorage ko khura waroba yade asi hairamaga Thoiba adu maki cycle adu kakhatlaga thauduna chatkirami somdana Pheijao du yamna sauduna lehawi kayada usitriba angangni yenguni aina phajana haibasida yadrabanina thabak toba taredana nangi sagomdu kayang kuina yonge haibudu yengba taredana tamo sangom singdubu yonba loiraklabro hoi sagom singdo loina loiraklabani amata lemaktre ado ai chakla mane yadri nangne chai singado amuta thiramu aine sando amuta sajik pijarukige angaubi charo nabuk to pe na thanaba charo hayengdi migi sangomsu yamna pigedaba lei aduna nang nabuk to pe na charo numidangi matamni Thoiba thabak ama chatlubana mahak mayumda thengna halaklami
ꯃꯈꯣꯏ ꯃꯇꯩ ꯃꯅꯥꯎ ꯑꯅꯤ ꯑꯗꯨ ꯆꯥꯛꯈꯨꯝꯗ ꯆꯥꯛ ꯆꯥꯗꯨꯅ ꯂꯩꯔꯝꯃꯤ꯫ ꯐꯩꯖꯥꯎꯁꯨ ꯊꯣꯏꯕꯒꯤ ꯃꯇꯩ ꯃꯅꯥꯎ ꯑꯗꯨ ꯇꯨꯝꯂꯝꯃꯅꯤ ꯍꯥꯏꯗꯨꯅ ꯊꯣꯏꯕꯒꯤ ꯃꯌꯨꯝ ꯇꯝꯅ ꯂꯥꯛꯂꯝꯃꯤ, ꯑꯗꯨꯒ ꯃꯍꯥꯛꯅ ꯊꯣꯏꯕꯒꯤ ꯁꯪꯒꯣꯜ ꯃꯥꯏꯀꯩ ꯇꯝꯅ ꯆꯪꯈꯤꯔꯝꯃꯤ꯫ ꯈꯪꯒꯅꯤꯗ ꯊꯣꯏꯕ, ꯑꯩꯅ ꯑꯗꯨꯛ ꯐꯖꯅ ꯍꯥꯏꯕꯗ ꯅꯪꯅ ꯎꯁꯤꯠ ꯊꯑꯣꯏꯗ꯭ꯔꯕꯅꯤꯅ ꯉꯁꯤꯗꯒꯤꯗꯤ ꯅꯪ ꯁꯪꯒꯣꯝ ꯌꯣꯟꯕ ꯁꯣꯏꯗꯅ ꯐꯪꯂꯅꯤ꯫ ꯑꯩꯅ ꯅꯪꯒꯤ ꯁꯟ ꯑꯁꯤꯗ ꯀꯦꯃꯤꯀꯦꯜ ꯌꯥꯎꯔꯕ ꯍꯤꯗꯥꯛ ꯑꯁꯤ ꯀꯥꯞꯁꯜꯂꯕꯗꯤ ꯅꯪꯒꯤ ꯁꯪꯒꯣꯝ ꯊꯛꯎꯕ ꯃꯤꯁꯤꯡ ꯑꯗꯨ ꯅꯥꯔꯛꯂꯅꯤ꯫ ꯃꯗꯨꯗꯒꯤꯗꯤ ꯅꯪ ꯄꯨꯂꯤꯁꯅ ꯁꯣꯏꯗꯅ ꯐꯥꯔꯛꯂꯅꯤ꯫ ꯅꯪ ꯃꯇꯨꯡ ꯃꯅꯥꯎꯗꯤ ꯁꯪꯒꯣꯝ ꯌꯣꯟꯕ ꯐꯪꯂꯔꯣꯏꯗꯅ꯫ ꯑꯩꯅ ꯑꯗꯨꯛ ꯐꯖꯅ ꯍꯥꯏꯕꯗ ꯏꯟꯗ꯭ꯔꯕꯅꯤꯅ ꯑꯩꯁꯨ ꯑꯩꯅ ꯉꯝꯕ ꯊꯕꯛ ꯑꯗꯣ ꯇꯧꯕ ꯇꯥꯕꯅꯤ꯫ ꯑꯁꯨꯝꯅ ꯊꯣꯏꯕꯒꯤ ꯃꯇꯩ ꯃꯅꯥꯎꯅ ꯆꯥꯛꯆꯥꯔꯤꯉꯩ ꯇꯥꯟꯖꯥ ꯑꯗꯨꯗ ꯃꯈꯣꯏꯒꯤ ꯁꯟ ꯑꯗꯨ ꯌꯥꯝ ꯀꯟꯅ ꯈꯣꯡꯂꯛꯂꯝꯃꯤ꯫ ꯃꯗꯨꯗꯒꯤ ꯃꯈꯣꯏ ꯁꯪꯒꯣꯜ ꯇꯝꯅ ꯊꯣꯛꯂꯛꯂꯝꯃꯤ꯫ ꯃꯗꯨꯗ ꯐꯩꯖꯥꯎꯅ ꯁꯟ ꯑꯗꯨꯗ ꯀꯦꯃꯤꯀꯦꯜ ꯌꯥꯎꯔꯕ ꯍꯤꯗꯥꯛ ꯑꯗꯨ ꯀꯥꯞꯁꯟꯒꯦ ꯇꯧꯔꯝꯕ ꯑꯗꯨ ꯊꯦꯡꯅꯔꯝꯃꯤ꯫ ꯏꯕꯨꯡꯉꯣ ꯊꯣꯏꯕ, ꯑꯩ ꯌꯥꯝꯅ ꯂꯥꯟꯈ꯭ꯔꯦ꯫ ꯈꯨꯔꯥꯕꯨ ꯑꯃꯨꯛꯇ ꯉꯥꯛꯄꯤꯌꯨ꯫ ꯈꯨꯔꯥ, ꯅꯪꯒꯤ ꯁꯟ ꯑꯁꯤꯗ ꯍꯤꯗꯥꯛ ꯑꯁꯤ ꯀꯔꯤꯁꯨ ꯀꯥꯞꯁꯟꯗ꯭ꯔꯤ꯫ ꯑꯩꯅ ꯀꯥꯞꯀꯦ ꯇꯧꯔꯛꯄꯗ ꯅꯪꯒꯤ ꯁꯟ ꯑꯁꯤꯅ ꯈꯣꯡꯂꯛꯂꯤꯕꯅꯤ꯫ ꯑꯩ ꯃꯁꯤꯒꯨꯝꯕ ꯐꯠꯇꯕ ꯊꯕꯛꯁꯦ ꯑꯃꯨꯛ ꯍꯟꯅ ꯇꯧꯔꯔꯣꯏ꯫ ꯑꯩꯕꯨ ꯑꯃꯨꯛꯇ ꯉꯥꯛꯄꯤꯌꯨ ꯏꯕꯨꯡꯉꯣ ꯊꯣꯏꯕ꯫ ꯈꯨꯔꯥꯅ ꯇꯧꯕꯤꯔꯝꯃꯤꯕ ꯊꯕꯛ ꯑꯁꯦ ꯌꯥꯝꯅ ꯐꯠꯇꯕ ꯊꯕꯛ ꯑꯃꯅꯤ꯫ ꯀꯔꯤꯒꯨꯝꯕ ꯈꯨꯔꯥꯅ ꯍꯤꯗꯥꯛ ꯑꯗꯨ ꯀꯥꯞꯁꯜꯂꯝꯕ ꯇꯥꯔꯒꯗꯤ ꯑꯩꯅ ꯇꯥꯒꯗꯕ ꯗꯁꯥ ꯑꯗꯣ ꯈꯨꯔꯥꯁꯨ ꯈꯟꯗꯨꯅ ꯌꯦꯡꯉꯣ꯫ ꯑꯗꯨꯕꯨ ꯑꯩꯗꯤ ꯈꯨꯔꯥꯗꯧꯅ ꯋꯥꯈꯜ ꯊꯦꯟꯕ ꯃꯤꯗꯤ ꯅꯠꯇꯦ꯫ ꯈꯨꯔꯥ, ꯃꯁꯤꯒꯨꯝꯕ ꯊꯕꯛꯁꯦ ꯃꯇꯨꯡ ꯃꯅꯥꯎ ꯇꯧꯒꯅꯨ꯫ ꯀꯔꯤꯒꯨꯝꯕ ꯈꯨꯔꯥꯅ ꯃꯇꯨꯡ ꯍꯦꯛ ꯇꯧꯔꯕꯗꯤ ꯑꯩꯕꯨ ꯐꯠꯇꯦ ꯍꯥꯏꯔꯛꯀꯅꯨ꯫ ꯉꯁꯤꯒꯤꯗꯤ ꯑꯩꯅ ꯈꯨꯔꯥꯕꯨ ꯏꯄꯥꯃꯛꯅꯤ ꯈꯟꯗꯨꯅ ꯑꯩꯅ ꯈꯨꯔꯥꯕꯨ ꯉꯥꯛꯄꯤꯔꯕꯅꯤ꯫ ꯃꯇꯨꯡ ꯃꯅꯥꯎ ꯇꯧꯔꯛꯂꯕꯗꯤ ꯈꯨꯔꯥ ꯑꯩꯕꯨ ꯐꯠꯇꯦ ꯍꯥꯏꯕꯤꯒꯅꯨ꯫ ꯈꯨꯔꯥ ꯌꯧꯕ ꯌꯥꯔꯅꯤ꯫